Ada le ito. Ada le ito. Chang slo. Khang ni ma. Ito. Hek tup silu ko. Cepai kon man na ko. Upe he. Ash. Palo de mo. Leka mi hale. Ito silu na man na. Patung na amuhan na toruya na te. Chalaw ra ge. Slo. Ito. Selo. Nabayan bigi masasa. Sige na horiye. Karino senji. Senji na ida. Ayo ima. Ayo. Ayo. Ayo ima. Ayo. Hey. Kailangan na nang bo. Bakal nung ito na pamido bo. Papa, ay am pende. Papa. Hujik siyang lay mo do. Papa chalubane. Papa nga magtre. Papa gi mahuta. Ay koyo na mana pura thara e. Karino na haris bo. Senglay mo na muka pura ba. Era. Laksay da. Imana ba mo di ising na bulang thara ba ne. Hare. Senglay mo do. Namana ba sing koma ka ne. Hada ba yadram ne. Madura sangba sel pumba. Ipa na pigani. Nupi masama na sum laksara ka laya bro. Ipa su yagadra ne. Ayo ima. Papa. Ay su comedy daw na asum lay bagi wani. Ay su mabu namdana phaba ngamni haibse. Hadak di taseng na ut batare. Handak di ne. Au papa. Mabu namdana phagadam ne. Mabu aigi imawu hen ba haibse. Nangi kutta lairabani ko. Papa, hadak di namdana phagani. Aduni idra. Nipa haibdo. Hare. Namana ba sing do. Oh hainaru ro. Chalo. Hoi papa. Ado nadi nai papa. Masidi. Nang bukai chauge. Ima ji masang am ne khangin natro. Tayai ai imanabi sanara yoida chatlubane. Ima se hospital da puraga amte yengthousiba. Hoi. Ai su khalam bane. Ado nang ima se ngak yang salamo. Ai kana kana daino sel kita hangu kige. Hoi te. Ibema napado imagi mangda tuina uramine. Ima adumaina haino ba. Ima na ba soidana phadoine. Ibema noigine haibada imana karigumba mata thanamba ngamdrene he. Ima adumaina haino ba se. Ta chawda hairagane ai ima bulayeng handoine ba. Hairuranu de ibema ima se kuigadaba mandre. As ima nangbu adumaina haino haiba. Nupi nangbu tabrane tholom ta Kaidawrage? wam khandase akhoi gi sen khara leidane madu puthor hayeng la kaino doctor da puraga ima sam teng yenglusi Mamaning ba machanupani ne? Ngamoy. Ngasi hayeng khangdraba namaje sidau thak ya leirabajida. hai farse phata ju akhoi gi imani ne Ho aduira jungamdre. Aidine siki enta puthokpa ngamoy. Aibu ta sause kauthoga amda haudokpana pharoidrane. Ima se sumaina sum leibadi yaroi. Hoida ai hairaga yengage. Nangne karigumane. Ai khangdringedane. Ai khangandabidane selga narondaga pilerama nang aina kaidogyo. Najo. Kaino? Kaidong laino? Kaini laino?
ꯑꯩꯗꯤ ꯍꯥꯏꯕꯤꯗꯦ ꯍꯥꯏꯁꯤꯅꯤꯀꯣ ꯌꯥꯔꯣꯏꯀꯣ ꯌꯥꯔꯣꯏ ꯍꯥꯏꯁꯤꯅꯤ ꯀꯩꯗꯧꯒꯦ ꯑꯃꯨꯛ ꯍꯦꯛ ꯄꯤꯔꯝꯕꯗ ꯃꯁꯤꯒꯤ ꯅꯨꯄꯥꯁꯦ ꯑꯩ ꯏ ꯁꯨꯝ ꯀꯥꯔꯛꯇꯣꯏꯅꯤ ꯀꯩꯅꯣ ꯃꯥ ꯈꯜꯂꯤꯁꯦ ꯑꯩꯅ ꯏ ꯁꯨꯝ ꯀꯥꯔꯛꯇꯅꯅꯦ ꯃꯣꯏꯒꯤ ꯏꯃꯨꯡꯗ ꯃꯧ ꯊꯣꯛꯏꯁꯅꯤꯀꯣ ꯕꯦꯝꯃ ꯑꯁ ꯕꯦꯝꯃꯧ ꯑꯩꯅ ꯉꯁꯥꯏꯗꯩ ꯀꯧꯔꯤꯁꯤ ꯇꯥꯗꯈꯩ ꯃꯥꯅ ꯁꯤꯗ ꯃꯪꯉ ꯂꯩꯔꯝꯃꯤꯅꯦ ꯁꯤꯠꯂꯤꯕ ꯁꯨꯝꯁꯤꯠꯁꯤꯁꯨ ꯂꯣꯏꯁꯟꯗꯦ ꯏꯃꯥꯅ ꯇꯧ ꯍꯥꯏꯕꯗꯣ ꯑꯗꯨꯅꯦ ꯑꯩꯅ ꯍꯧꯖꯤꯛ ꯇꯧꯔꯤꯁꯦ ꯍꯩꯃꯥ ꯑꯗꯣ ꯇꯧꯔꯤꯕꯁꯦ ꯂꯣꯏꯁꯟꯕ ꯀꯩꯗꯧꯒꯦ ꯅꯪꯅ ꯃꯣꯟꯗ꯭ꯔꯪ ꯁꯥꯟꯅ ꯂꯩꯔꯤꯗꯨ ꯀꯩꯒꯤꯅꯣꯕ ꯍꯣ ꯑꯩ ꯇꯧꯔꯒꯦ ꯆꯠꯂꯣ ꯆꯠꯂꯣ ꯑꯩ ꯉꯥꯛꯇꯪ ꯃꯣꯟꯗ꯭ꯔꯪ ꯁꯥꯟꯅꯍꯧꯒꯦꯕ ꯃꯁꯤ ꯅꯪꯒꯤ ꯈꯟꯕꯗꯅꯦ ꯑꯩꯁꯦ ꯑꯍꯤꯡꯒ ꯇꯨꯝꯕ ꯌꯥꯗ꯭ꯔꯕꯅꯤ ꯅꯪꯅ ꯍꯌꯦꯡ ꯇꯧꯗꯣꯏꯁꯤꯕꯨ ꯀꯩꯅꯣ ꯅꯪ ꯀꯣ ꯊꯨꯅ ꯂꯣꯏꯁꯜꯂꯨ ꯌꯦꯠꯈ꯭ꯔꯄꯣꯠꯅꯤ ꯃꯣꯟꯗ꯭ꯔꯪ ꯉꯥꯛ ꯁꯥꯟꯅꯕꯁꯤꯗ ꯍꯦ ꯅꯨꯄꯥ ꯃꯥꯅ ꯈꯔ ꯄꯥꯏꯌꯨ ꯀꯩꯗꯧꯔꯒꯦ ꯍꯣꯏ ꯍꯦ ꯇꯧꯒꯦ ꯁꯤꯅ ꯈꯔ ꯏꯪꯕꯔꯦ ꯏꯇꯥꯎ ꯍꯣꯏꯅꯦ ꯑꯗꯨꯅ ꯈꯔ ꯏꯪꯅ ꯅꯨꯡꯉꯥꯏꯗꯅ ꯏꯇꯥꯎ ꯆꯦꯡꯂꯩ ꯃꯁꯦ ꯌꯥꯝ ꯊꯨꯅ ꯐꯥꯅꯕ ꯇꯧꯔꯁꯤ ꯄꯥꯕꯨꯡꯅ ꯁꯦꯟ ꯄꯨꯊꯣꯛꯀꯦ ꯍꯥꯏꯔꯤꯉꯩꯁꯤꯗ ꯑꯗꯨꯅꯦ ꯑꯩꯅ ꯈꯜꯂꯤꯕꯁꯦ ꯑꯗꯣ ꯃꯇꯥꯡ ꯑꯃ ꯏꯆꯥ ꯆꯥꯗꯗꯅ ꯇꯧꯔꯤꯅꯤꯅꯦ ꯑꯩꯒꯤ ꯋꯥꯗꯤ ꯐꯥꯔꯤꯁꯤꯗ ꯂꯩꯍꯦ ꯄꯥꯕꯨꯡꯅ ꯄꯤꯔꯛꯄ ꯁꯦꯟꯗꯨꯅ ꯄꯦꯟꯅ ꯄꯥꯔꯇꯤ ꯇꯧꯕ ꯌꯥꯏꯗ꯭ꯔꯥ ꯆꯥꯕꯤ ꯊꯛꯄꯤꯁꯤ ꯅꯠꯇ꯭ꯔꯣ ꯅꯪ ꯄꯥꯝꯃꯤꯁꯦ ꯆꯦꯡꯂꯩ ꯃꯁꯤ ꯀꯔꯝꯅ ꯐꯥꯁꯤꯒꯦꯗꯤ ꯈꯟꯗꯦ ꯑꯗꯨꯒ ꯏꯇꯥꯎ ꯆꯦꯡꯂꯩ ꯃꯁꯨ ꯉꯝꯅꯕ ꯐꯥꯅꯤ ꯅꯪ ꯀꯔꯤꯝꯇ ꯈꯟꯒꯅꯨ ꯄꯥꯕ ꯂꯥꯛꯑꯦꯍꯦ 이봉아 넌 가이 ꯆꯠꯇꯣꯏꯕ ꯕꯥꯕꯥ ꯁ꯭ꯋꯥꯏꯐꯥꯎ ꯁꯨꯝ ꯊꯣꯛꯎꯒꯦꯅ ꯑꯗꯨꯗꯤ ꯐꯔꯦ ꯑꯩꯈꯣꯏꯒꯤ ꯂꯧꯐꯝꯗꯣ ꯒꯣꯔꯣꯒ ꯃꯥꯒꯤ ꯃꯃꯥꯟꯅꯕꯗꯨꯒ ꯁꯦꯡꯇꯣꯛꯑꯣꯅ ꯆꯠꯈꯤꯕꯅꯤ ꯅꯪ ꯑꯝꯇ ꯌꯦꯡꯁꯜꯂꯨꯆꯣ ꯑꯁ ꯄꯥꯕ ꯁꯨꯝ ꯆꯠꯂꯁꯨ ꯌꯥꯕꯁꯤꯗ ꯑꯩꯉꯣꯟꯗ ꯑꯃꯨꯛ ꯍꯥꯏꯔꯛꯑꯦ ꯍꯦ ꯀꯇꯥꯟ ꯆꯦꯡꯂꯩ ꯐꯥꯕꯒꯤ ꯑꯆꯪꯕ ꯁꯦꯟꯗꯣ ꯄꯤꯒꯅꯣ ꯍꯥꯏꯕ꯭ꯔꯥ ꯄꯥꯄꯥ ꯑꯩ ꯆꯠꯂꯒꯦ ꯆꯠꯁꯤ ꯂꯥꯎ ꯍꯦ ꯍꯦ ꯂꯧꯕꯨꯛ ꯆꯠꯇꯣꯏꯅꯤꯅꯦ ꯗ꯭ꯔꯦꯁꯇꯣ ꯍꯣꯡꯉ ꯆꯠꯁꯤ ꯂꯥꯎ ꯏꯇꯥꯎ ꯍꯪꯀꯣꯛꯁꯨ ꯍꯣꯏ ꯀꯧꯁꯤ ꯀꯧꯁꯤ ꯆꯪꯉꯨꯅꯦ ꯃꯁꯛꯁꯤꯒ ꯑꯁ ꯂꯧꯕꯨꯛꯁꯤꯁꯨ ꯏꯁꯤꯡ ꯉꯥꯏꯔꯝꯃꯦ ꯐꯗꯤ ꯐꯖꯔꯕꯅꯦ ꯑꯩꯈꯣꯏ ꯂꯧꯐꯝꯁꯦ ꯑꯦ ꯑꯥꯗ ꯃꯤꯅꯥꯏ ꯑꯅꯤꯁꯨ ꯊꯕꯛꯁꯨ ꯂꯩꯔꯦꯅꯦ ꯅꯣꯏꯅꯤꯅꯦ ꯑꯩꯈꯣꯏꯅ ꯌꯦꯡꯕ ꯂꯥꯛꯏꯁꯦ ꯇꯧ ꯃꯤꯅꯥꯏꯁꯤꯗꯤ ꯃꯤꯅꯥꯏ ꯍꯥꯏꯕꯩ ꯁꯥꯎꯔꯤꯔꯣ ꯁꯥꯎꯔꯨꯅꯨ ꯃꯤꯅꯥꯏ ꯍꯥꯏꯗ꯭ꯔꯗꯤ ꯀꯔꯤ ꯍꯥꯏꯗꯧꯔꯤꯒꯦ ꯃꯨꯊꯤ ꯋꯥꯒꯤ ꯋꯥ ꯁꯨꯝꯅ ꯉꯥꯡꯉꯨ ꯑꯩꯅ ꯁꯨꯔꯤꯕ ꯊꯕꯛꯁꯦ ꯂꯦꯝꯅ ꯁꯨꯕ ꯅꯠꯇꯦ ꯃꯤꯕꯨꯁꯨꯅꯦ ꯈꯔ ꯊꯥꯛ ꯋꯥꯡꯅ ꯈꯟꯕ ꯇꯝꯃꯨ ꯏꯇꯥꯎ ꯑꯁꯤꯒꯤ ꯒꯣꯔꯣ ꯍꯥꯏꯁꯤ ꯅꯠꯇ꯭ꯔꯣ ꯄꯦꯇ꯭ꯔꯣꯛ ꯄꯥꯝꯃꯒ ꯉꯝꯗꯦ ꯍꯥꯏꯅ ꯇꯧꯔꯤꯗꯣ ꯃꯥꯅ ꯄꯦꯇ꯭ꯔꯨꯛꯇ ꯐꯣꯡꯗꯣꯛꯄ ꯉꯝꯗ꯭ꯔꯁꯨ ꯑꯩꯅ ꯑꯣꯏꯅ ꯐꯣꯡꯗꯣꯛꯂꯒ ꯂꯣꯏꯔꯦ ꯀꯩꯅꯣ ꯑꯗꯨꯁꯨ ꯀꯩꯁꯨ ꯀꯥꯏꯗꯦ ꯑꯗꯨ ꯅꯠꯇ꯭ꯔꯒꯅ ꯒꯣꯔꯣꯒꯤ ꯃꯆꯟꯅꯨꯄꯤ ꯊꯥꯖꯁꯨ ꯑꯗꯨꯝ ꯌꯥꯕꯅꯤꯗ ꯒꯣꯔꯣ ꯅꯆꯟꯅꯨꯄꯤꯗꯨ ꯑꯩꯅ ꯄꯥꯝꯖꯔꯦꯅꯦ ꯑꯩꯉꯣꯟꯗ ꯄꯤꯔꯣꯗꯅ ꯑꯩ ꯂꯧꯖꯔꯒꯦ ꯇꯥꯎ ꯌꯥꯝ ꯎꯁꯤꯠꯃꯟꯗ꯭ꯔꯦ ꯈꯔ ꯈꯪꯍꯜꯂꯁꯤ ꯀꯩꯅꯣ ꯅꯪ ꯉꯥꯡꯉꯤꯗꯣ ꯃꯈꯨꯔꯒ ꯄꯥꯏꯔꯤꯅꯦ ꯃꯁꯤꯗꯤ
ꯏꯇꯥꯎ ꯆꯠꯂꯁꯤꯔꯣ ꯆꯠꯂꯁꯤꯔꯣ ꯏꯇꯥꯎ ꯇꯥꯕ꯭ꯔꯥ ꯑꯃꯗꯨꯗꯤ ꯎꯈꯤꯗ꯭ꯔꯦꯅ ꯏꯇꯥꯎ ꯆꯠꯁꯤ ꯂꯥꯎ ꯆꯥꯛ ꯊꯣꯡꯒꯦ ꯇꯧꯔꯀꯥꯟꯁꯤꯗ ꯊꯥꯎ ꯑꯃꯨꯛ ꯂꯩꯔꯝꯗ꯭ꯔꯦꯕ ꯁꯤꯅ ꯀꯩꯅꯣꯕ ꯂꯩꯕ ꯀꯣꯟꯅꯗꯣꯏꯁꯦ ꯌꯨꯝꯗꯪꯅꯕꯅꯦꯅ ꯇꯧꯔꯤꯁꯤꯅ ꯍꯪꯗꯧꯕ ꯇꯜꯂꯦ ꯏꯋꯥꯅꯦꯅ ꯊꯥ ꯑꯃ ꯐꯥꯔꯦꯕ ꯁꯦꯜ ꯄꯨꯁꯜꯂꯛꯇꯕ ꯀꯩꯅꯣꯕ ꯁꯤꯅ ꯂꯩꯗꯣꯏꯁꯦ ꯑꯁ ꯆꯦ ꯑꯆꯥꯊꯥꯎ ꯑꯝꯇ ꯂꯧꯒꯦ ꯑꯆꯥꯄꯣꯠ ꯑꯝꯇ ꯂꯩꯒꯦ ꯁꯤ ꯑꯣꯏꯅ ꯂꯧꯔꯒꯦ ꯏꯆꯦ ꯍꯩꯃꯥ ꯁꯣꯔꯤ ꯏꯅꯝ ꯍꯥꯏꯒꯦ ꯇꯧꯕꯅꯦ ꯅꯪꯕꯨ ꯀꯩ ꯂꯩꯕ ꯂꯥꯛꯑꯝꯃꯤꯅꯣ ꯑꯩꯔꯣ ꯑꯆꯥꯄꯣꯠ ꯆꯥꯒꯦ ꯂꯥꯛꯏꯅꯦ ꯑꯗꯣ ꯏꯅꯝꯃꯗꯤ ꯏꯟꯁꯥꯡ ꯅꯥꯄꯤ ꯈꯔ ꯂꯩꯒꯦ ꯂꯥꯛꯑꯝꯕꯅꯦ ꯑꯣ ꯑꯗꯨꯗꯤ ꯈꯜꯂꯣ ꯑꯩ ꯂꯩꯕꯤꯔꯝꯃꯒꯦ ꯐꯔꯦꯗ ꯈꯜꯂꯣ ꯑꯁꯦꯡꯕꯩꯔꯅꯦ ꯅꯪꯅ ꯍꯥꯏꯁꯤꯕꯣ ꯑꯁꯦꯡꯀꯤꯅꯤ ꯀꯩꯅꯣ ꯅꯣꯡ ꯐꯥꯗꯣꯛꯁꯨ ꯑꯩꯈꯣꯏꯁꯨ ꯂꯩꯊꯣꯛꯄ ꯌꯥꯏ ꯀꯩꯅꯣ ꯉꯁꯤꯗꯤ ꯍꯦꯛꯇ ꯈꯦꯠꯍꯧꯔꯒꯦꯗ ꯏꯆꯦ ꯑꯂꯨꯗꯣ ꯀꯦꯖꯤ ꯑꯝꯇꯒ ꯑꯣꯟꯕꯤꯔꯛꯎꯕ ꯀꯥꯡꯇꯛꯇꯣ ꯀꯦꯖꯤ ꯃꯈꯥꯏ ꯑꯝꯇꯒ ꯉꯥꯔꯤꯗꯨꯁꯨ ꯄꯋꯥ ꯑꯝꯇ ꯑꯣꯟꯕꯤꯔꯛꯑꯣ ꯑꯃ ꯑꯍꯥꯎꯕꯗꯣ ꯑꯁꯤꯗꯒꯤ ꯀꯧꯇꯥꯒ ꯃꯆꯥꯁꯤꯡꯗꯣ ꯍꯥꯞꯆꯤꯟꯕꯤꯔꯛꯑꯣ ꯈꯔ ꯈꯜꯂꯦꯀꯣ ꯈꯜꯂꯣ ꯈꯜꯂꯣ ꯂꯩꯔꯣ ꯂꯩꯔꯣ ꯅꯪꯒꯤ ꯑꯆꯥꯄꯣꯠꯇꯨꯁꯨ ꯑꯥꯎ ꯂꯩꯒꯦ ꯉꯁꯤꯗꯤ ꯅꯨꯡꯉꯥꯏꯕ ꯅꯨꯃꯤꯠꯅꯤꯍꯦ ꯄꯣꯠꯁꯨ ꯃꯌꯥꯝ ꯂꯩꯁꯜꯂꯛꯑꯦ ꯆꯦꯡꯂꯩꯃꯁꯦ ꯈꯔ ꯉꯥꯎꯇ꯭ꯔꯪ ꯐꯩꯗꯪ ꯇꯧꯕꯩ ꯋꯥꯅꯤ ꯄꯤꯊꯣꯛꯄꯗꯤ ꯑꯗꯨꯝ ꯍꯩꯕꯖꯥꯠꯅꯤ ꯆꯦꯡꯂꯩꯃꯁꯤꯕꯨ ꯑꯩꯈꯣꯏ ꯒꯣꯔꯣꯗ ꯍꯦꯛꯇ ꯄꯤꯁꯜꯂꯒꯦꯗ ꯇꯥ ꯒꯣꯔꯣ ꯅꯨꯡꯁꯤꯕꯒꯤ ꯃꯥꯏ ꯃꯇꯩ ꯃꯅꯦ ꯈꯜꯂꯒ ꯂꯩꯔꯤꯅꯦꯕ ꯃꯥꯅ ꯑꯃꯨꯛ ꯑꯩꯉꯣꯟꯗ ꯈꯦꯠꯆꯜꯂꯛꯇꯅ ꯆꯨꯝꯕꯒꯥꯁꯨ ꯁꯥꯔꯤꯅꯦꯕ ꯇꯥ ꯒꯣꯔꯣꯒꯤ ꯈꯜꯂꯒ ꯑꯩ ꯇꯨꯃꯤꯟ ꯂꯩꯕꯤꯕꯅꯤꯀꯣ ꯀꯔꯤꯒꯨꯝꯕ ꯑꯩꯅ ꯇꯥ ꯒꯣꯔꯣꯗꯒ ꯂꯩꯔꯕ ꯃꯗꯨꯏ ꯅꯨꯄꯤꯗꯣ ꯃꯁꯝꯗꯣ ꯈꯨꯗꯥꯡ ꯌꯦꯛꯂ ꯍꯥꯏꯒꯗꯕꯅꯤ ꯑꯁ ꯏꯟꯖꯥꯡꯁꯨ ꯑꯝꯇ ꯂꯩꯍꯧꯗꯕꯅꯤ ꯀꯩ ꯏꯟꯖꯥꯡꯅꯣ ꯃꯥ ꯊꯣꯡꯉꯝꯗꯣꯏꯁꯤꯕꯣ ꯆꯥꯛꯅꯒ ꯆꯥꯛ ꯂꯥꯝꯕꯅꯦ ꯑꯩꯁ ꯃꯅꯝꯁꯤꯗꯤ ꯑꯍꯥꯎꯕ ꯃꯥꯜꯂꯤ ꯆꯥꯛꯁꯪꯂꯣꯝꯗ ꯑꯝꯇ ꯆꯪꯉꯨꯒꯦ ꯀꯔꯤ ꯏꯟꯖꯥꯡꯅꯣ ꯃꯅꯝꯁꯨ ꯑꯣꯟꯊꯣꯛꯅ ꯅꯨꯡꯁꯤꯈ꯭ꯔꯦꯗ ꯉꯥ ꯀꯧꯇꯥ ꯊꯣꯡꯉꯦ ꯅꯪꯗꯤ ꯀꯥꯏꯗꯒꯤ ꯉꯥ ꯀꯧꯇꯥ ꯀꯥꯏꯗꯒꯤ ꯁꯦꯟꯅ ꯂꯩꯔꯨꯔꯤꯕ ꯅꯠꯇꯦ ꯅꯪꯕꯨ ꯗꯨꯀꯥꯟꯗꯒꯤꯒ ꯁꯣꯠꯂꯨꯔꯤꯔꯕ ꯀꯥꯏꯗꯩꯅꯣꯗ ꯑꯩꯅꯕꯨ ꯁꯣꯠꯂꯦ ꯍꯥꯏꯕ꯭ꯔꯣ ꯍꯣ ꯁꯦꯜ ꯄꯤꯔꯒ ꯂꯩꯔꯤꯕ ꯑꯗꯣ ꯅꯪꯗꯤ ꯀꯥꯏꯗꯒꯤ ꯁꯦꯜ ꯍꯣ ꯑꯩꯅ ꯂꯩꯕ ꯅꯠꯇꯤꯌꯦ ꯆꯦꯡꯂꯩꯃꯅ ꯂꯩꯕꯤꯔꯝꯃꯤꯕ ꯍꯥ ꯆꯦꯡꯂꯩꯃꯅ ꯍꯣꯏ ꯆꯦꯡꯂꯩꯃꯅ ꯂꯩꯕꯤꯔꯝꯃꯤꯕ ꯑꯩꯗꯤ ꯑꯁꯤꯉꯥꯡꯁꯦ ꯌꯥꯝ ꯁꯤꯡꯕꯣꯏꯒ ꯅꯤꯡꯕꯅꯤ ꯌꯥꯝ ꯄꯪ ꯂꯩꯔꯝꯃꯦ ꯑꯗꯣ ꯑꯩꯁꯦ ꯋꯥꯈꯜ ꯑꯃ ꯁꯨꯝ ꯈꯜꯂꯤꯕ ꯀꯔꯤ ꯑꯃꯨꯛ ꯈꯜꯂꯤꯅꯣ ꯆꯦꯡꯂꯩꯃꯁꯦ ꯅꯝꯗꯅ ꯑꯩꯈꯣꯏ ꯒꯣꯔꯣꯗ ꯄꯤꯁꯜꯂꯁꯤꯔ ꯁꯨꯝ ꯈꯜꯂꯤꯕ ꯍꯦꯔꯥ ꯃꯗꯨ ꯑꯣꯏꯊꯣꯛꯏꯗꯧ ꯋꯥꯅꯤꯗ ꯅꯪꯅ ꯍꯥꯏꯔꯛꯄ ꯋꯥꯁꯤꯃꯀꯣ ꯀꯔꯤꯒꯤ ꯑꯣꯏꯊꯣꯛꯏꯗꯣꯏꯅꯣ ꯑꯗꯨꯕꯨ ꯑꯩꯅ ꯍꯥꯏꯔꯤ ꯋꯥꯁꯦ ꯀꯔꯤ ꯀꯥꯏꯔꯒꯦ ꯑꯩ ꯁꯥꯎꯔꯛꯑꯗꯤ ꯅꯥꯇꯩ ꯀꯌꯥ ꯆꯥꯅꯔꯣꯏ ꯍꯥꯏꯁꯤꯅꯤ ꯑꯁ ꯁꯥꯎꯈꯤꯅꯣ ꯃꯤ ꯅꯨꯄꯤ ꯅꯪꯕꯣ ꯁꯥꯎꯒꯟꯕꯁꯤꯃ ꯍꯦ ꯄꯪꯒꯅꯨꯅꯦ ꯅꯅꯥꯎ ꯅꯨꯄꯥ ꯑꯄꯪꯕꯁꯤꯅ ꯆꯦꯡꯂꯩꯃꯗꯣ ꯂꯧꯔꯗꯤ ꯆꯦꯡꯂꯩꯃꯒꯤ ꯂꯟꯊꯨꯝ ꯃꯌꯥꯝꯗꯣ ꯑꯩꯈꯣꯏꯅ ꯃꯣꯏꯊꯦꯝ ꯇꯧꯔꯒ ꯂꯧꯕ ꯌꯥꯗꯣꯏꯅꯤꯅꯦ ꯆꯦꯡꯂꯩꯃꯁꯤꯁꯨ ꯍꯨꯗ꯭ꯔꯤ ꯍꯥꯎꯗ꯭ꯔꯤꯒꯤ ꯅꯨꯄꯤꯅꯤ ꯃꯥꯅꯕꯨ ꯌꯨꯝ ꯄꯥꯟ ꯍꯩꯒꯗ꯭ꯔꯣ ꯍꯩꯔꯣꯏ ꯑꯗꯨꯅꯤ ꯑꯗꯨꯅ ꯆꯦꯡꯂꯩꯃꯁꯦ ꯒꯣꯔꯣꯗ ꯅꯝꯗꯅ ꯄꯤꯅꯕ ꯄ꯭ꯂꯥꯟ ꯇꯧꯗꯕ ꯌꯥꯗꯕꯅꯤ ꯈꯪꯗꯦ ꯅꯪꯅ ꯐꯅꯤ ꯍꯥꯏꯕꯗꯣ ꯇꯧꯔꯣ ꯆꯥꯛ ꯂꯣꯏꯁꯤꯜꯂꯣ ꯆꯥꯛ ꯂꯥꯝꯃꯦ
ꯀꯩꯒꯤꯅꯣ ꯌꯥꯝ ꯊꯦꯡꯉꯛꯏꯗꯦ? ꯑꯁ ꯌꯥꯗꯣꯏꯅꯤ. ꯁꯤ ꯐꯥꯎꯕꯗꯅꯦ ꯅꯣꯏꯗꯤ ꯑꯩ ꯈꯪꯅꯤꯅ ꯋꯥꯅ ꯂꯥꯛꯏꯅꯤ. ꯑꯗꯨ ꯀꯩ ꯂꯩꯔꯒꯦ? ꯑꯩ ꯎꯅꯁꯦ ꯍꯥꯏꯁꯤꯕꯣ? ꯀꯩꯁꯨ ꯂꯩꯇꯦꯗ. ꯅꯪꯁꯦ ꯁꯨꯝ ꯎꯅꯤꯡꯗꯧꯕꯅꯤ. ꯑꯗꯨꯝ ꯎꯅꯔꯒ ꯂꯩꯔꯤꯁꯤꯗꯤ. ꯃꯥꯟꯅꯗꯦ. ꯈꯪꯗ꯭ꯔꯦ ꯊꯥꯖ. ꯂꯥꯏꯔꯕ ꯃꯄꯣꯛꯇ ꯄꯣꯛꯂꯨꯕꯅ ꯂꯥꯏꯔꯕꯒꯤ ꯂꯥꯟꯊꯦꯡꯅꯅꯕ ꯍꯣꯠꯅꯕꯗ ꯅꯪꯕꯨ ꯏꯅꯥꯛꯇ ꯅꯛꯁꯤꯟꯅ ꯊꯝꯕꯁꯨ ꯉꯝꯗꯦ. ꯀꯩꯁꯨ ꯈꯜꯂꯨꯅꯨꯗ ꯑꯗꯨꯏꯕꯨ. ꯑꯦ ꯅꯪꯕꯨ ꯀꯔꯤꯝꯇꯒ ꯆꯥꯗ꯭ꯔꯕꯣ? ꯅꯪꯒ ꯀꯪꯇ ꯀꯪꯁꯤꯜꯂꯤꯗꯨꯕꯣ? ꯆꯥꯏꯗ. ꯏꯃꯥ ꯃꯁꯥ ꯉꯝꯗꯕꯒ ꯃꯤꯒꯤ ꯐꯤ ꯂꯣꯏꯁꯟꯅꯕ ꯍꯣꯠꯅꯕꯒ ꯑꯍꯤꯡ ꯅꯨꯡꯊꯤꯜ ꯈꯔ ꯇꯨꯝꯗꯅ ꯁꯥꯔꯦ. ꯗꯣ ꯅꯪꯅꯦ ꯁꯦꯜꯒꯤ ꯃꯊꯧ ꯇꯥꯔꯁꯨꯅꯦ ꯑꯩꯉꯣꯟꯗ ꯍꯦꯛꯇ ꯍꯥꯏꯔꯛꯑꯣ. ꯗꯣ ꯅꯣꯏ ꯇꯌꯥꯏꯗꯗꯤ ꯍꯥꯏꯔꯨꯅꯨꯍꯦ. ꯑꯗꯨꯒ ꯑꯃꯅꯅꯦ ꯑꯩꯁꯦ ꯑꯋꯥꯡ ꯊꯪꯕꯁꯤꯗ ꯌꯨꯝ ꯑꯅꯧꯕ ꯑꯃ ꯁꯥꯔꯗꯣꯏꯅꯦ. ꯍꯞꯇꯥ ꯑꯃꯅꯤꯗꯤ ꯑꯩ ꯑꯥꯗ ꯂꯩꯔꯨꯗꯕ ꯌꯥꯗ꯭ꯔꯦ. ꯑꯗꯨ ꯐꯥꯎꯕꯗꯤ ꯆꯦꯛꯁꯤꯟꯅ ꯐꯖꯅ ꯂꯩꯔꯝꯃꯨꯀꯣ. ꯍꯣꯏ ꯍꯣꯏ ꯂꯩꯔꯝꯒꯦ. ꯑꯗꯣ ꯊꯧꯕꯅ ꯍꯥꯏꯒꯗꯕ ꯂꯣꯏꯔꯕꯗꯤ ꯑꯩ ꯌꯨꯝꯗ ꯍꯜꯂꯒꯦ. ꯏꯃꯥꯁꯨ ꯃꯁꯥ ꯉꯝꯍꯧꯗꯦ. ꯍꯣꯏ ꯍꯣꯏ. ꯉꯥꯏꯈꯣ ꯉꯥꯏꯈꯣ. ꯑꯩ ꯑꯣꯏꯅ ꯊꯤꯟꯕꯤꯔꯝꯃꯒꯦ. ꯌꯥꯔꯅꯤ. ꯑꯩ ꯑꯗꯨꯝ ꯆꯠꯆꯈꯤꯒꯦ. ꯑꯁ ꯅꯨꯡꯉꯥꯏꯇꯦ. ꯀꯔꯤꯒꯤꯅꯣ? ꯂꯥꯛꯁꯤ. ꯑꯩ ꯑꯣꯏꯅ ꯊꯤꯟꯕꯤꯔꯝꯃꯒꯦꯕ. ꯂꯥꯛꯑꯣ ꯂꯥꯛꯑꯣ. ꯀꯥꯈꯠꯂꯛꯑꯣ. ꯑꯇꯣꯝꯕꯗꯤ ꯎꯔꯦꯗꯅ ꯃꯥꯅ ꯃꯥꯏ ꯅꯨꯄꯤꯒꯤ ꯁꯥꯔꯤꯕ ꯁꯅꯥꯒꯤ ꯂꯤꯛ ꯃꯌꯥꯝꯗꯣ. ꯅꯪꯗꯤ ꯑꯩꯅ ꯍꯥꯏꯕ ꯑꯝꯇ ꯌꯥꯗꯦ. ꯍꯣꯏꯗ ꯑꯩꯅ ꯈꯪꯅ ꯑꯗꯨꯝ ꯇꯧꯔꯛꯀꯅꯤꯗ. ꯇꯥꯆꯧ. ꯇꯥꯆꯧ. ꯀꯩꯗꯧꯔꯒꯦ? ꯑꯩ ꯇꯥꯆꯧ ꯍꯜꯂꯛꯄ ꯉꯥꯏꯔꯝꯃꯤꯅꯦ. ꯍꯣꯏ ꯀꯩꯗꯧꯔꯒꯦ? ꯇꯥꯆꯧ, ꯏꯃꯥꯒꯤ ꯐꯤꯕꯝꯁꯤ ꯑꯩ ꯌꯦꯡꯕ ꯉꯝꯗ꯭ꯔꯦ. ꯌꯥꯔꯒꯗꯤ ꯍꯣꯁꯄꯤꯇꯥꯜꯗ ꯑꯝꯇ ꯄꯨꯁꯦ ꯇꯥꯆꯧ. ꯍꯣꯁꯄꯤꯇꯥꯜ? ꯍꯣꯁꯄꯤꯇꯥꯜ ꯆꯠꯄꯁꯤꯕꯨ ꯁꯦꯜ ꯌꯥꯎꯗꯅ ꯆꯠꯄ ꯌꯥꯕ꯭ꯔꯣ? ꯂꯩꯇꯦ ꯂꯩꯇꯦ. ꯁꯦꯜꯒ ꯑꯝꯇ ꯂꯩꯇꯦ. ꯃꯣꯏ ꯇꯥꯆꯧ ꯆꯠꯁꯤ. 이몽 장어 잘로. ꯇꯌꯥꯏ, ꯑꯩ ꯋꯥ ꯑꯝꯇ ꯍꯥꯏꯒꯦꯅ. ꯏꯃꯥꯒꯤ ꯂꯥꯌꯦꯡꯕꯗ ꯃꯇꯦꯡ ꯑꯣꯏꯅꯕ ꯑꯩꯒꯤ ꯄꯤꯁꯥꯀꯣꯟꯁꯦ ꯌꯣꯟꯊꯣꯛꯑꯁꯦ. 이베마, 그ino nang ngangidubo? ꯑꯗꯨꯗꯤ ꯀꯩ ꯇꯧꯗꯣꯏꯅꯣ ꯇꯌꯥꯏ? ꯑꯩꯈꯣꯏꯒꯤꯅꯤ ꯍꯥꯏꯕꯗ ꯏꯃꯥ ꯅꯠꯇꯅ ꯀꯅꯥ ꯂꯩꯔꯤꯒꯦ? 이베마, 피사콜시디 빠풍나 탐비람바네. 마나수 야로. 하이! 너희부 따드네! 이마지 이문도 그놈 더보 말리네! 마빠나 카리 와리부 사나리노! 아임 되게 오게. 짱무 이베마. 이마 가이도라게. 이마, 나 저 아쿠이고 다루는 줄 알았네, 이마.